ꯃꯌꯥꯝ ꯑꯩꯅ ꯂꯩꯖꯩꯁꯦ ꯄꯦꯜꯒꯥ ꯐꯣꯜꯁꯀꯤ ꯒꯦꯠ ꯍꯥꯏꯖꯕ ꯇꯥꯔꯦ ꯑꯗꯣ ꯃꯥꯡꯗ ꯎꯔꯤꯕ ꯑꯄꯤꯛꯄ ꯂꯝꯕꯤꯁꯤꯗꯩꯗ ꯆꯪꯉꯒ ꯃꯅꯨꯡꯁꯤꯗ ꯄꯦꯜꯒꯥ ꯐꯣꯜꯁ ꯂꯩꯗꯣꯏꯅꯤ ꯑꯗꯣ ꯃꯅꯨꯡꯗ ꯀꯔꯤ ꯀꯔꯤ ꯂꯩꯒꯦ ꯍꯥꯏꯕꯗꯣ ꯑꯩꯈꯣꯏ ꯌꯦꯡꯃꯤꯟꯅꯁꯦ ꯑꯩꯁꯨ ꯑꯍꯥꯟꯕ ꯑꯣꯏꯅ ꯃꯐꯝꯁꯤꯗ ꯂꯥꯛꯆꯕꯅꯤ ꯃꯐꯝꯁꯤꯗ ꯀꯔꯤ ꯀꯔꯤ ꯂꯩꯒꯦ ꯍꯥꯏꯕꯗꯣ ꯄꯨꯟꯅ ꯌꯦꯡꯃꯤꯟꯅꯔꯁꯦ ꯁꯤꯒꯤ ꯁꯥꯏꯟꯕꯣꯔꯗꯁꯤꯒꯤ ꯍꯦꯛ ꯃꯅꯤꯡ ꯅꯥꯀꯟꯁꯤꯗꯩꯗ ꯚ꯭ꯌꯨ ꯄꯣꯏꯟꯠ ꯂꯩꯔꯦ ꯁꯤꯒꯤ ꯚ꯭ꯌꯨ ꯄꯣꯏꯟꯠꯒꯤ ꯁꯤꯒꯤ ꯂꯝꯕꯤꯗ ꯆꯠꯇꯕꯤꯗ ꯑꯁꯣꯝ ꯅꯥꯀꯟꯗ ꯃꯈꯥꯔꯣꯝꯗ ꯀꯨꯝꯕ ꯌꯥꯕꯒꯤ ꯂꯝꯕꯤꯁꯤꯗ ꯑꯗꯨꯃꯥꯏꯅ ꯆꯠꯁꯦ ꯑꯗꯣ ꯁꯤꯒꯤ ꯂꯝꯕꯤꯁꯦ ꯃꯁꯤꯒꯤ ꯃꯈꯥꯁꯤꯗ ꯀꯨꯝꯊꯔꯒꯅ ꯇꯨꯔꯦꯜ ꯃꯈꯥꯗ ꯑꯗꯣ ꯁꯤꯒꯤ ꯅꯥꯀꯟꯁꯤꯗꯩꯗ ꯊꯣꯡ ꯑꯃ ꯂꯩꯔꯤ ꯊꯣꯡꯁꯦ ꯑꯩꯈꯣꯏ ꯀꯥꯔꯒ ꯌꯦꯡꯃꯤꯟꯅꯁꯦ ꯊꯣꯡꯁꯤ ꯋꯥꯌꯔꯅ ꯁꯥꯕ ꯊꯣꯡꯅꯤ ꯑꯗꯣ ꯀꯥꯔꯒ ꯑꯝꯇ ꯌꯦꯡꯃꯤꯟꯅꯁꯦ बचाओ यार उधर होगा इधर हाँ ꯑꯗꯣ ꯍꯧꯖꯤꯛꯀꯤ ꯊꯣꯡꯗꯣ ꯌꯥꯝꯅ ꯀꯟꯕ ꯑꯣꯏꯗ꯭ꯔꯕ ꯑꯗꯨꯅꯅꯦ ꯃꯥꯅ ꯆꯠꯀꯅꯣꯅ ꯍꯥꯏꯗꯣ ꯍꯥꯏꯗꯤ ꯋꯥꯌꯔꯗꯣ ꯌꯥꯝ ꯃꯄꯥꯡꯒꯜ ꯌꯥꯎꯗ꯭ꯔꯦꯕ ꯑꯗꯨ ꯀꯥ ꯍꯦꯟꯅꯁꯨ ꯃꯤ ꯈꯔꯕꯨꯗꯤ ꯆꯠꯂꯒ ꯑꯗꯨꯝ ꯌꯦꯡꯉꯛꯑꯦ ꯑꯗꯨ ꯀꯥ ꯍꯦꯟꯅ ꯁꯤꯖꯤꯟꯅꯕꯗꯤ ꯑꯣꯏꯗ꯭ꯔꯦ ꯑꯗꯣ ꯃꯈꯥ ꯇꯥꯕ ꯃꯅꯨꯡꯗ ꯌꯥꯝꯅ ꯐꯖꯒꯗꯕ ꯃꯌꯥꯝ ꯑꯃ ꯂꯩꯕ ꯎꯏꯌꯦ ꯑꯗꯣ ꯌꯦꯡꯃꯤꯟꯅꯁꯤ ꯃꯌꯥꯝ ꯑꯗꯨꯒ ꯏꯁꯤꯡꯁꯤꯁꯨ ꯌꯥꯝꯅ ꯑꯩꯈꯣꯏꯒꯤ ꯅꯣꯡ ꯇꯥꯈꯤꯕꯅ ꯃꯔꯝ ꯑꯣꯏꯔꯒ ꯌꯥꯝꯅ ꯐꯕ ꯑꯣꯏꯗ꯭ꯔꯦ ꯑꯗꯣ ꯗꯥꯎ ꯌꯥꯗꯕ ꯇꯥꯔꯦ ꯑꯩꯈꯣꯏ ꯑꯗꯣ ꯃꯈꯥ ꯇꯥꯕ ꯁꯨꯝ ꯃꯅꯨꯡꯗ ꯁꯣꯝꯗ ꯆꯪꯁꯤꯜꯂꯒ ꯌꯥꯝ ꯍꯦꯟꯅ ꯐꯖꯒꯗꯕ ꯃꯐꯝ ꯀꯌꯥ ꯑꯃ ꯂꯩꯔꯤ ꯑꯗꯩꯗꯤ ꯏꯁꯤꯡ ꯆꯦꯟꯊꯕ ꯍꯥꯏꯗꯤ ꯌꯥꯝ ꯋꯥꯡꯅ ꯆꯦꯟꯊꯕ ꯖꯒꯥꯒꯁꯨ ꯂꯩꯔꯤ ꯌꯦꯡꯃꯤꯟꯅꯁꯤ ꯁꯤꯒꯨꯝꯕ ꯊꯣꯡ ꯃꯆꯥ ꯃꯆꯥꯁꯤꯗ ꯊꯥꯔꯤꯁꯦ ꯑꯩꯈꯣꯏꯒꯤ ꯀ꯭ꯋꯥ ꯄꯥꯝꯕꯤꯅ ꯇꯧꯔꯒ ꯁꯥꯕ ꯊꯣꯡꯅꯤ ꯁꯤꯗ ꯀꯥꯖꯔꯤꯁꯦ ꯉꯁꯥꯏ ꯑꯁꯣꯝ ꯅꯥꯀꯟꯗ ꯀꯥꯈꯤꯕ ꯐꯤꯕꯝ ꯁꯣꯛꯂꯕ ꯊꯣꯡꯗꯨꯅꯦ ꯑꯗꯣ ꯃꯊꯛꯇ ꯀꯥꯔꯒ ꯀꯩꯀꯩ ꯃꯊꯛꯇꯒꯤ ꯑꯃꯨꯛ ꯌꯦꯡꯊꯕꯗ ꯀꯩꯀꯩ ꯎꯒꯦ ꯀꯃꯥꯏꯅ ꯇꯧꯒꯦ ꯑꯗꯣ ꯌꯦꯡꯃꯤꯟꯅꯁꯤ ꯑꯩꯈꯣꯏ ꯑꯩ ꯃꯊꯛꯇꯒꯤ ꯅꯝꯖꯔꯛꯀꯦ
ꯍꯧꯖꯤꯛ ꯀꯥꯖꯔꯨꯕ ꯊꯣꯡꯗꯨꯒꯤ ꯃꯈꯣꯡꯗꯒꯤ ꯁꯨꯃꯥꯏꯅ ꯌꯦꯡꯈꯠꯈꯤꯕ ꯃꯇꯝꯗ ꯀ꯭ꯋꯥ ꯄꯥꯝꯕꯤ ꯃꯌꯥꯝ ꯑꯃ ꯊꯥꯔꯒ ꯂꯩꯔꯝꯃꯦ ꯑꯗꯣ ꯃꯅꯨꯡ ꯆꯪꯉꯒ ꯎꯠꯆꯕꯗꯤ ꯉꯝꯖꯗ꯭ꯔꯦ꯫ ꯈꯔꯁꯨ ꯁꯨꯃꯥꯏꯅ ꯉꯥ ꯐꯥꯕ ꯂꯥꯛꯑꯦ ꯑꯗꯣ ꯉꯥ ꯂꯩꯇꯕ꯭ꯔꯥ ꯀꯩꯅꯣ ꯈꯪꯗꯦ ꯉꯥ ꯐꯥꯕ ꯑꯝꯇ ꯎꯗꯦ꯫ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ꯫ ꯚꯤꯗꯤꯑꯣ ꯑꯁꯤꯕꯨ ꯂꯣꯏꯕ ꯐꯥꯎꯕ ꯌꯦꯡꯕꯤꯕꯒꯤꯗꯃꯛꯇ ꯄꯨꯝꯅꯃꯛꯄꯨ ꯊꯥꯒꯠꯆꯔꯤ꯫